Namaraga yongchang maru iromani sina जुचिनी है इसी ममिंग से ngasi na hamba try tawdoni si amana pirakpane salad charaga salad tawga sabase yapna hawe hai ado horen charaga yenge magi mahau to kamani tawgena horen am salad se na hola खुरुमजरी मैम नसीगी मथेल सिदी नमरागा योंसा मरुगई रोन मने अदुदुगा सलासे जुचिनी हाये समर स्कॉच सो हागम तोबने अदुदुगा मैम सलाद अमा तौरे इसे मना फजना सलाद चाव हावबने ना हारगा पिरकबने बको अदु सलाद अमा तौरे अदु हुजिकी जुचिनी दुगा थबिगा चंपुट अम खुले अदुगा कलेजागा मकन ngौबा ममखोंगा तौरगा अदगी सिना चिकन चिली ये मफै बारबेक्यू तो बमा यावरे चारागे मथेल सिंगे कमदोगे हाबदो मखन मखन लेते चार डबने इरोन बसे हाना येंगे हाउदो माले मरु दे के पलाई ते हुचलदम हवा
ꯌꯦꯟꯒꯤ ꯀꯂꯦꯖꯥ 하월 순질리죠. 나가. 그랑 꼭 털어. 가봐.
ꯃꯥꯒꯤ ꯇꯦꯁꯁꯦ ꯈꯣꯡꯗ꯭ꯔꯨꯝꯗꯣ ꯇꯧꯋꯦ ꯑꯗꯨ ꯁꯂꯥꯠꯇ ꯌꯥꯎꯕꯁꯤꯅ ꯃꯅꯝ ꯅꯨꯡꯁꯤꯕ ꯑꯃ ꯅꯝꯃꯒ ꯍꯥꯎꯋꯦ ꯁꯂꯥꯠꯇꯅ ꯍꯦꯜꯂꯦ ꯍꯥꯎꯕ ꯃꯥꯒꯤ ꯀꯩꯅꯣꯁꯦ ꯖꯨꯆꯤꯅꯤꯁꯦ चलो होरेन थाके कमेंट तब यामना उ मरक्ता चारिदुबो ꯂꯤꯟ ꯀꯥꯡꯒ ꯊꯣꯛꯂꯛꯑꯣꯏꯗ꯭ꯔꯣ ꯇꯧꯔꯤꯗꯨꯕꯣ ꯇꯤꯟ ꯀꯥꯡꯒ ꯆꯤꯛꯄ ꯇꯥꯔꯦꯒ ꯍꯥꯏꯕꯗꯣ ꯑꯩꯈꯣꯏ ꯌꯨꯝꯒꯤ ꯁꯨꯃꯥꯡꯗꯅꯤꯀꯣ ꯆꯥꯛ ꯆꯥꯔꯤꯁꯦ ꯍꯥꯏꯕꯗꯤ ꯁꯥꯕꯒꯤ ꯍꯧꯖꯤꯛꯇꯣ ꯏꯃꯨꯡꯗꯣ ꯑꯣꯝꯁꯤꯜꯂꯒ ꯃꯩꯅꯤꯒꯣꯝ ꯀꯩꯒꯣ ꯃꯉꯥꯜꯗꯣ ꯆꯥꯕꯗ ꯌꯥꯝ ꯁꯥꯏꯕ ꯏꯁꯥꯁꯦ ꯌꯥꯝ ꯁꯥꯒꯠꯂꯦꯕ ꯑꯗꯨꯅ ꯃꯄꯥꯟꯗ ꯁꯨꯃꯥꯡꯗ ꯄꯨꯊꯣꯛꯑ ꯆꯥꯕꯅꯤ ꯎꯔꯛ ꯋꯥꯔꯛꯇ ꯆꯠꯂꯒ ꯆꯥꯕ ꯅꯠꯇꯦꯀꯣ ꯃꯔꯨꯁꯤꯗꯤ ꯃꯇꯣꯡꯁꯤꯗꯤ ꯋꯥꯏ ꯐꯖꯅ ꯍꯥꯎꯈ꯭ꯔꯦ ꯉꯁꯤꯒꯤ ꯅꯃꯔꯥꯒ ꯌꯣꯡꯆꯥꯛ ꯃꯔꯨꯒ ꯏꯔꯣꯟꯕꯁꯦ ꯑꯗꯨꯗꯨꯒ ꯃꯀꯟ ꯀꯥꯂꯦꯖꯥ ꯉꯧꯕꯁꯨ ꯃꯊꯦꯜꯁꯤꯡꯁꯦ ꯂꯣꯏ ꯍꯥꯎꯔꯦ ꯃꯇꯨꯡꯗꯁꯨ ꯑꯍꯥꯎꯕ ꯃꯈꯜ ꯃꯊꯦꯜꯒꯤ ꯆꯥꯖꯔꯛꯀꯦ ꯃꯌꯥꯝꯅꯁꯨ ꯑꯩꯈꯣꯏꯒꯤ ꯆꯦꯅꯦꯜꯁꯤꯕꯨ ꯁꯞꯄꯣꯔꯠ ꯇꯧꯕ ꯂꯦꯞꯄꯤꯒꯅꯨ ꯂꯣꯏꯅꯅ ꯃꯌꯥꯝꯕꯨ ꯑꯃꯨꯛꯀ ꯍꯟꯅ ꯈꯨꯔꯨꯝꯖꯔꯤ